ꯃꯥꯕꯤꯜ ꯃꯌꯨꯝꯗꯒꯤ ꯊꯧꯗꯣꯔꯛꯂꯒ ꯂꯩꯔꯛ ꯃꯇꯣꯟꯗ ꯒꯥꯔꯤꯗꯨ ꯈꯥꯝꯗꯨꯅ ꯏꯖꯤ ꯊꯣꯛꯂꯛꯄ ꯉꯥꯏꯔꯤ꯫ ꯏꯖꯤꯅ "ꯏꯃꯥ, ꯊꯣꯛꯑꯒꯦꯀꯣ"꯫ ꯁꯣꯕꯤꯇꯥꯅ "ꯒꯥꯔꯤꯗꯣ ꯏꯟꯊꯣꯛꯑꯝꯃꯕꯅꯦ ꯑꯩꯅ, ꯆꯠꯂꯣ ꯐꯖꯅ ꯊꯧꯔꯣ"꯫ ꯏꯖꯤ ꯃꯥꯕꯤꯜ ꯌꯦꯡ ꯊꯧꯔꯛꯏ꯫ ꯂꯩꯔꯛ ꯃꯇꯣꯟꯗꯨꯗ ꯒꯥꯔꯤꯗ ꯈꯣꯡꯒ꯭ꯔꯥꯏ ꯆꯟꯗꯨꯅ ꯐꯝꯕꯗꯨ ꯎꯔꯦ꯫ ꯑꯗꯨ ꯎꯕꯗ ꯅꯣꯛꯂꯒ "ꯎꯏ"꯫ ꯃꯥꯕꯤꯜꯅ "ꯏꯕꯥꯅꯤꯁꯦ ꯇꯣꯉꯥꯟ ꯇꯣꯉꯥꯟ ꯆꯠꯇꯣꯏꯅꯤꯅꯦ"꯫ ꯏꯖꯤꯅ "ꯒꯥꯔꯤ ꯈꯛ ꯇꯣꯉꯥꯟꯕꯅꯤ ꯀꯩꯅꯣ, ꯆꯠꯃꯤꯟꯅꯔꯤꯁꯤꯗꯤ"꯫ ꯃꯥꯕꯤꯜꯅ "ꯅꯣꯏ ꯃꯥꯗꯣ ꯀꯃꯥꯏꯅ ꯊꯦꯝꯗꯣꯏꯅꯣ"꯫ ꯏꯖꯤꯅ "ꯃꯇꯝꯗꯤ ꯈꯔ ꯆꯪꯅꯤ, ꯌꯥꯗꯤ ꯑꯗꯨꯝ ꯌꯥꯅꯤꯗ"꯫ ꯃꯥꯕꯤꯜꯅ "ꯌꯨꯝꯒꯗꯤ ꯍꯣꯡꯈꯤꯅꯨꯀꯣ"꯫ ꯏꯖꯤꯅ "ꯍꯣꯡꯉꯣꯏꯍꯦ, ꯍꯣꯡꯗꯅꯕ ꯇꯧꯗꯣꯏꯅꯤ"꯫ ꯃꯥꯕꯤꯜꯅ "ꯀꯩ ꯏꯟꯁꯥꯡ ꯆꯥꯔꯒꯦ"꯫ ꯏꯖꯤꯅ ꯑꯃꯨꯛ "ꯁꯒꯣꯜ ꯍꯋꯥꯏ, ꯅꯣꯏꯗꯤ"꯫ ꯃꯥꯕꯤꯜꯅ "ꯑꯩꯈꯣꯏ ꯃꯥꯗꯣ ꯃꯊꯥ ꯌꯥꯝ ꯁꯥꯏꯌꯦꯅ ꯏꯟꯁꯥꯡꯒ ꯊꯣꯡꯗꯦꯗ, ꯌꯦꯔꯨꯝ ꯑꯐꯨꯠꯄꯒ ꯄꯤꯖꯔꯛꯏ"꯫ ꯏꯖꯤ ꯅꯣꯛꯏ꯫ "ꯆꯠꯂꯁꯤ, ꯊꯦꯡꯈ꯭ꯔꯅꯤ"꯫ ꯃꯥꯕꯤꯜꯅ "ꯊꯧꯋꯣ, ꯑꯩ ꯃꯥꯡꯗ"꯫ ꯍꯦꯛ ꯌꯧꯕꯒ ꯕꯦꯅꯤꯅ ꯍꯥꯟꯅ ꯋꯤꯁ ꯇꯧꯔꯛꯏ ꯏꯖꯤꯗꯨ, ꯑꯗꯨꯒ ꯃꯣꯏ ꯑꯅꯤꯒꯤ ꯁꯤꯠꯇ ꯀꯧꯁꯤꯟꯗꯨꯅ ꯋꯥꯔꯤ ꯁꯥꯏ꯫ ꯕꯦꯅꯤꯅ "ꯏꯖꯤ, ꯅꯪ ꯑꯩꯉꯣꯟꯗ ꯁꯥꯎꯅꯨꯀꯣ, ꯑꯩꯗꯤ ꯅꯍꯥꯟ ꯑꯗꯨꯃꯥꯏꯅ ꯇꯧꯅꯤ ꯈꯪꯗꯦꯕ꯫ ꯃꯥꯗꯣ ꯅꯪꯒ ꯆꯝꯊꯣꯛꯅꯅꯤꯡꯕ ꯑꯗꯨ ꯈꯛꯇꯪ ꯃꯥꯗ ꯑꯗꯨꯃꯥꯏꯅ ꯍꯥꯏꯕꯗꯨꯗ ꯑꯗꯨꯈꯛ ꯃꯥꯜꯂꯨꯔꯦ"꯫ ꯑꯗꯨꯒ ꯏꯖꯤꯅ "ꯀꯩꯕꯨꯅꯣ ꯆꯦ? ꯀꯩꯅꯣꯒꯤꯔꯣ, ꯁꯨꯔꯦꯁꯀꯤꯗꯨꯔꯣ"꯫ ꯕꯦꯅꯤꯅ "ꯍꯣꯏ"꯫ ꯏꯖꯤꯅ "ꯑꯩ ꯀꯩꯁꯨ ꯈꯟꯗꯦꯗ"꯫ ꯕꯦꯅꯤꯅ ꯅꯨꯡꯉꯥꯏꯇꯅ ꯂꯨꯛꯊꯔꯒ ꯂꯩꯕꯗꯨꯗ ꯋꯥꯔꯤꯗꯨ ꯂꯩꯊꯣꯛꯏ꯫ "ꯆꯦ, ꯁꯤꯒꯤ ꯗꯤꯖꯥꯏꯟꯁꯤꯗ ꯁꯤꯒꯤ ꯄꯦꯇꯔꯟꯁꯦ ꯁꯤꯁꯦ ꯍꯥꯞꯄꯨꯔꯥ, ꯅꯠꯇ꯭ꯔꯒ ꯄꯨꯔꯥ ꯄ꯭ꯂꯦꯟ ꯑꯗꯨꯝ ꯑꯣꯏꯁꯤꯔꯥ? ꯀꯔꯝꯕꯅ ꯐꯗꯣꯏ ꯃꯥꯟꯒꯦ"꯫ ꯕꯦꯅꯤꯅ "ꯍꯥꯞꯇꯕꯅ ꯍꯦꯟꯅ ꯐꯖꯗꯣꯏ ꯃꯥꯜꯂꯦ ꯄꯦꯇꯔꯟꯁꯦ"꯫ ꯏꯖꯤ ꯕꯦꯅꯤꯒꯤ ꯀꯨꯗꯥꯝ ꯑꯣꯟꯅ ꯇꯩꯅ ꯄꯥꯟꯕꯗꯨꯗ ꯌꯦꯡꯂꯒ "ꯆꯦ, ꯀꯨꯗꯥꯝꯗꯨ ꯑꯣꯟꯅꯔꯦ, ꯃꯄꯥ ꯁꯣꯏꯔꯦ"꯫ ꯕꯦꯅꯤꯅ "ꯑꯩꯗꯤ ꯉꯁꯥꯏ ꯁꯨꯃꯥꯏꯅ ꯂꯥꯛꯏꯅꯤꯅꯦ, ꯑꯣꯟꯊꯣꯛꯄꯅꯤ"꯫ ꯁꯦꯝꯗꯣꯛꯏ ꯃꯄꯥ ꯆꯥꯅ ꯆꯥꯅ꯫ ꯏꯖꯤꯅ "ꯑꯗꯨꯗꯤ ꯑꯩ ꯏꯁꯇꯤꯆ ꯍꯧꯔꯒꯦꯀꯣ ꯆꯦ"꯫ ꯕꯦꯅꯤꯅ "ꯍꯣꯏ, ꯑꯩꯁꯨ ꯆꯪꯉꯅꯤ ꯉꯁꯤꯗꯤ, ꯂꯣꯏꯅ ꯂꯣꯏꯔꯕꯅꯤ ꯗꯤꯖꯥꯏꯟꯒ"꯫ ꯃꯥꯕꯤꯜ ꯐꯥꯏꯜꯁꯤꯡꯗꯨ ꯆꯦꯛ ꯇꯧꯔꯒ ꯗꯣꯀꯨꯃꯦꯟꯠꯁ ꯈꯨꯗꯤꯡꯃꯛ ꯂꯣꯏꯅ ꯐꯥꯛꯏ꯫ ꯏꯝꯄ꯭ꯂꯣꯌꯤ ꯈꯨꯗꯤꯡꯃꯛꯀꯤ ꯏꯖꯤꯒꯤ ꯃꯗꯨ ꯍꯦꯛ ꯎꯕꯒ ꯃꯄꯥꯗꯨ ꯂꯦꯞꯄꯤ, ꯑꯗꯨꯒ ꯃꯥꯒꯤ ꯗꯦꯠ ꯑꯣꯐ ꯕꯥꯔꯊꯇꯨꯗ ꯌꯦꯡꯉꯤ꯫ ꯀꯩꯅꯣ, ꯍꯌꯦꯡꯂꯣ? ꯑꯗꯨꯗꯤ ꯃꯥꯏ ꯕꯥꯔꯊꯗꯦꯁꯦ ꯁꯤꯕꯨ ꯑꯦꯀꯥꯗꯦꯃꯤꯛ ꯑꯦꯖ ꯑꯣꯏꯖꯥꯠꯂꯣ? ꯍꯩꯁ! ꯔꯣꯕꯤꯟꯅ ꯀꯣꯜ ꯇꯧꯏ꯫ ꯔꯣꯕꯤꯟꯅ "ꯍꯦꯜꯂꯣ"꯫ ꯃꯥꯕꯤꯜꯅ "ꯅꯣꯏ ꯁꯥꯏꯗꯅꯦ, ꯀꯩꯅꯣꯝꯇ ꯍꯪꯉꯨ, ꯈꯪꯗꯕ ꯁꯥꯔꯒ"꯫ ꯔꯣꯕꯤꯟ ꯈꯪꯄ꯭ꯔꯦꯛ ꯈꯪꯅ ꯈꯨꯝꯂꯛꯏ꯫ "ꯀꯥꯏꯗꯩ ꯁꯥꯏꯅꯣ? ꯀꯩꯅꯣ"꯫ ꯃꯥꯕꯤꯜꯅ "ꯍꯦꯟꯊꯣꯏꯕꯤꯗꯣ". ꯔꯣꯕꯤꯟꯅ "ꯑꯁ, ꯀꯅꯥ ꯍꯥꯏꯔꯩꯅꯣ"꯫ ꯃꯥꯕꯤꯜꯅ "ꯌꯥꯔꯦ, ꯋꯥꯔꯦ, ꯀꯅꯥ ꯍꯥꯏꯔꯩꯅꯣ ꯀꯥꯏꯅ, ꯑꯇꯩ ꯅꯠꯇꯦ, ꯏꯖꯤꯒꯤ ꯕꯥꯔꯊꯗꯦꯗꯣ ꯀꯔꯝ ꯀꯥꯟꯗꯅꯣꯅ ꯑꯝꯇ ꯍꯪꯉꯣ ꯁꯠ, ꯍꯧꯖꯤꯛꯅꯦ, ꯑꯩ ꯀꯩꯅꯣꯝ ꯇꯧꯗꯣꯏꯅꯦꯕ"꯫ ꯔꯣꯕꯤꯟꯅ "ꯉꯥꯏꯍꯥꯛ ꯂꯩꯔꯒ"꯫ ꯋꯥꯗꯣ ꯉꯥꯡꯕ ꯂꯣꯏꯗ꯭ꯔꯤ ꯃꯥꯕꯤꯜ ꯀꯟꯅ ꯂꯥꯎꯁꯤꯜꯂꯛꯏ꯫ "ꯔꯣꯕꯤꯟꯁꯟ, ꯍꯧꯖꯤꯛ"꯫ ꯔꯣꯕꯤꯟꯅ "ꯌꯥꯔꯦ, ꯑꯁ, ꯍꯥꯏꯔꯒꯦ ꯑꯩ, ꯐꯣꯟ ꯑꯃ ꯇꯧꯈꯤꯒꯦ꯫ ꯑꯗꯨ ꯉꯥꯏꯈꯣꯅꯦ, ꯅꯪ ꯏꯖꯤꯒ ꯀꯣꯏꯅꯔꯕꯣ"꯫ ꯃꯥꯕꯤꯜꯅ "ꯀꯨꯏꯔꯦ ꯑꯩꯈꯣꯏꯗꯤ"꯫ ꯔꯣꯕꯤꯟꯁꯟꯅ "ꯈꯪꯉꯤꯗ ꯑꯩꯁꯨ, ꯅꯣꯏꯅꯤ ꯀꯣꯏꯅꯔꯦꯁꯦ"꯫ ꯃꯥꯕꯤꯜꯅ "ꯈꯪꯉꯝꯒꯅꯤ ꯈꯪꯉꯤ"꯫ ꯔꯣꯕꯤꯟꯁꯟꯅ "ꯐꯥꯒꯤ ꯅꯠꯇꯦꯅꯦ ꯍꯥꯏꯁꯦ"꯫ ꯃꯥꯕꯤꯜꯅ "ꯐꯣꯟꯗꯣ ꯇꯧꯔꯣ ꯍꯥꯏꯕꯅꯤ, ꯀꯔꯤꯅꯣ, ꯁꯨꯡꯉꯥꯡ ꯂꯤꯕꯤ ꯋꯥꯅꯤ"꯫ ꯔꯣꯕꯤꯟꯁꯟꯅ "ꯇꯧꯒꯦꯕ, ꯑꯁ"꯫ ꯐꯣꯟꯗꯣ ꯊꯝꯈ꯭ꯔꯦ ꯃꯥꯕꯤꯜꯅ꯫ "ꯍꯌꯦꯡ ꯑꯣꯏꯔꯒꯗꯤ ꯀꯩꯗꯧꯕ ꯌꯥꯏ ꯑꯩꯁꯦ"꯫ ꯁꯣꯕꯤꯇꯥ ꯄꯦꯅꯥꯎꯗ ꯀꯣꯜ ꯇꯧꯏ꯫ "ꯍꯦꯜꯂꯣ, ꯄꯦꯅꯥꯎ"꯫ ꯄꯦꯅꯥꯎꯅ "ꯀꯩ ꯍꯥꯏꯒꯦ ꯏꯃꯥ"꯫ ꯁꯣꯕꯤꯇꯥꯅ "ꯋꯥ ꯑꯝꯇ ꯍꯥꯏꯒꯦꯅ"꯫ "ꯍꯦꯛꯇ ꯍꯥꯏꯔꯛꯑꯣ ꯏꯃꯥ, ꯀꯩ ꯂꯩꯔꯒꯦ"꯫ "ꯅꯪꯕꯨ ꯊꯕꯛꯀ ꯆꯤꯟꯕ꯭ꯔꯥ ꯍꯧꯖꯤꯛꯄꯣ"꯫ "ꯆꯤꯟꯗꯤꯌꯦ ꯏꯃꯥ"꯫ "ꯅꯪꯅ ꯑꯃ ꯍꯥꯏꯕ ꯗꯣꯛꯇꯔ ꯍꯥꯏꯕꯗꯨꯕꯨ ꯑꯗꯨꯕꯨ ꯑꯁꯦꯡꯕꯔꯣ ꯀꯔꯤꯅꯣ"꯫ ꯄꯦꯅꯥꯎꯅ "ꯏꯖꯤꯒ ꯈꯪꯅꯍꯟꯗꯣꯏ ꯇꯧꯔꯝꯕꯗꯨ ꯅꯠꯇ꯭ꯔꯣ ꯏꯃꯥ"꯫ "ꯍꯣꯏꯅꯦ, ꯑꯗꯨꯕꯨꯅꯤ"꯫
Penau manunggi waridi masu khangdabanin haizili. Moyani adum pau phongnabani ma. Sobitana, oh, nupadudi kari maming kauba? Penauna, Ronald kaubani. Sobitana, noigiduda dum pubo natro doktor dubo. Penauna, mani mapuyi. Sobitana, oh, nangdi duty na karam ka nataba ngasina. Penauna, natlayi ngasidi ma. Sobitana, doktor dudi lakro ngasiso. Lakpani. Pare, ay tamage ko. Penauna, hoi ma. Phone thamlaga laithorakpada Ronaldo su thengnari. Sir, wam thaizagi saudi saubinu ko. Ronaldo, kaidori sister Penau. Penauna, sir ka isiga pau hongna drebudi khangeba. Ado sir, isigi mamana sir ka pau hongnari khanbaneba. Soilaktana phone ga tawraga hangasu oideba ngangma khra yaubiyu ko. Aikhoisu tawphoma khangdraba. Ronaldo, aingondadi kaigi tawruktoiba. Moi mana sir ga koinei na khanbaneba. Ado adum khalaloba. Makoi ka to lolaga. Sir, please. Ronald makok hotlaga. Oise, yare. Tawraga na hek hairage. Koinei na. Penau nolaga. Thank you, sir. Thank you. Sobita loising bahukri aduga magi kardo thaudoraklaga hospital du da chakri. Mafam du yaubaga Dr. Ronaldo hanghangdan changai. Sobitana, excuse me. Ronaldo, changbiro sida dum phambiyo. Sobitana, hoi, thank you. Ronaldo, kari ngamdabagi oidoino memgise. Sobitana, bungo, aigise nabagi nate. Ronald ngakna, kay Sobitana, nupi koy brisabo. Ronaldo, kari maramgi lakbibano, adum hekta haibiyo. Sobita, nokfay tawraga. Hoyni, bungaw ngawramani nangsu, isigi mamani aido. Ronaldo, ima, kay tana sige. Sobitana, isa nupiga nanga pau hongnabro. Ronald, hongnade khungge tawbaga Penau ningsinglai. Hongnayi ma. Sobitana, ibungoda aruba wa amta haigenane. Imase, nang koy titidagane janga abani. Nang waro nu koy mada. Ronaldo, waraw jadi ima. Karigi waraw doino da. Ay chapurake. Imangak tang pambiyo. Sobitana, bungo, yarani. Ima saktok pasu pangkoy jiye. Ronaldo, nungay tiday ma. Takisi. Ronaldo thokringay ngayaktuda Sobitadu koyeng na family. Pungamuk yengi. Ronaldo, ima, cha taksi. Chadu thami, Sobitana. Bungo, isise yampang mani. Hayengse, magi mapok numisu taba. Imana, nanga magase. Naksinhan basu, adum pamba. Noy ne husik ne, pau hunara basu, koy na dahay bay makhangi. Ronald, kay sukumdi, Sobitana. Aduna, noy inise, khangnahan mapamba, imana husiksi. Ronaldo, kay daw zo hay bunoy ma. Sobitana, hayengse, magi mapok numini na, mamanabi maniga, jagi sasoy hayrani. Ada, nagsulak haning ba? Yung nataw trasu, kay feeder kayo, ama do oras yay na. Ronaldo, hoy ma, kayam kalorano, ay tawtawragi. Sobitana, imase, pangpada pa kanib hausikse. Mahana kangnaram mo dusu, magi, mamang jahi birthday no nga lagarak, atudara kayo. Atudanine, kay na ba do? Mahanay kalakpuno pase, matongam tek chada ba? Adugane, mana mama koy bada, ay nasuting-tingak pa na tibungo. Ada, pagi-pagi dagi, hausik di masu, mayong magkaipan mayabagi, jahi matang oislak pa ne. Imana pa ka he. Ronald, makok mamaye may ngaw-ngawri, masu, manatokwa ma, pangkumda-kumli. Sobitana, iham nungayre, isa ka teng nabase. Adudi,
ꯍꯌꯦꯡ ꯑꯃꯨꯛ ꯄꯥꯎ ꯐꯥꯎꯅꯔꯁꯤꯀꯣ ꯏꯕꯨꯡꯉꯣ. ꯔꯣꯅꯥꯜꯅ ꯍꯣꯏ ꯏꯃꯥ. ꯁꯣꯕꯤꯇꯥꯅ ꯅꯪꯒꯤ ꯃꯤꯡꯗꯣ ꯔꯣꯅꯥꯜ ꯍꯥꯏꯕꯀꯣ. ꯑꯗꯨ ꯍꯥꯏꯔꯒ ꯐꯣꯟꯗꯨꯗ ꯔꯣꯅꯥꯜꯒꯤ ꯅꯝꯕꯔꯗꯨꯁꯨ ꯁꯦꯞ ꯇꯧꯁꯤꯜꯂꯤ. ꯐꯔꯦ ꯐꯔꯦ ꯏꯃꯥ ꯊꯣꯛꯈ꯭ꯔꯒꯦ. ꯔꯣꯅꯥꯜ ꯊꯤꯟꯗꯣꯔꯛꯏ ꯁꯣꯕꯤꯇꯥ. ꯁꯣꯕꯤꯇꯥꯅ ꯌꯥꯔꯦ ꯌꯥꯔꯦ ꯏꯃꯥ ꯆꯠꯈ꯭ꯔꯒꯦ ꯅꯪꯁꯨ ꯂꯩꯖꯍꯧꯔꯣ. ꯔꯣꯕꯤꯟꯁꯟ ꯀꯣꯜ ꯇꯧꯔꯛꯏ. ꯍꯣꯏ ꯀꯟꯐꯥꯔꯝ ꯑꯣꯏꯔꯦ ꯍꯌꯦꯡꯅꯤ. ꯃꯥꯕꯤꯜꯅ ꯑꯣꯀꯦ ꯑꯗꯨꯗꯤ ꯑꯩꯅ ꯍꯧꯖꯤꯛ ꯅꯉꯣꯟꯗ ꯇꯦꯛꯁ ꯊꯥꯕ ꯃꯐꯝꯗꯣ ꯑꯗꯣ ꯑꯣꯏꯅ ꯇꯧꯔꯁꯤ ꯁꯔꯄ꯭ꯔꯥꯏꯖ ꯑꯣꯏ ꯀꯔꯤ ꯑꯣꯏ ꯇꯧꯔꯒ. ꯔꯣꯕꯤꯟꯅ ꯁꯦꯝꯗꯣꯏ ꯃꯌꯥꯝꯁꯤꯒ ꯍꯧꯖꯤꯛ ꯈꯨꯗꯛꯁꯤꯗ ꯇꯧꯗꯣꯏꯅꯦꯕ. ꯃꯥꯕꯤꯜꯅ ꯇꯧꯗꯣꯏꯅꯤ ꯀꯩꯅꯣ. ꯔꯣꯕꯤꯟꯅ ꯐꯔꯁꯤ ꯊꯝꯃꯣ ꯑꯩ ꯂꯣꯏꯅ ꯄꯥꯎ ꯐꯥꯎꯅꯔꯒꯦ. ꯃꯩꯒꯤꯗꯨꯗꯤ ꯅꯪ ꯇꯧꯈ꯭ꯔꯣ. ꯃꯥꯕꯤꯜꯅ ꯍꯣꯏ ꯊꯦꯡꯛꯁ ꯏꯃꯥꯟꯅꯕ. ꯑꯗꯣ ꯌꯥꯝ ꯐꯖꯍꯜꯂꯣ ꯍꯥꯏꯌꯨꯀꯣ. ꯀꯃꯥꯏ ꯍꯥꯏꯅꯤ ꯃꯐꯝꯗꯒꯤ ꯑꯗꯒꯤ ꯗꯦꯀꯣꯔꯦꯁꯟ ꯏꯠꯁ ꯑꯦꯚ꯭ꯔꯤꯊꯤꯡ ꯂꯣꯏꯅ ꯐꯖꯍꯜꯂꯣ ꯍꯥꯏꯕꯤꯌꯨꯀꯣ. ꯏꯖꯤ ꯃꯥꯕꯤꯜꯒꯤ ꯊꯣꯡꯗꯨ ꯅꯣꯛ ꯇꯧꯔꯛꯏ. ꯃꯥꯕꯤꯜꯅ ꯑꯣꯀꯦ ꯊꯝꯃꯒꯦꯀꯣ. ꯌꯨ ꯀꯦꯟ ꯀꯝ ꯏꯟ. ꯏꯖꯤ ꯍꯥꯡꯗꯣꯛꯂꯒ ꯅꯣꯛꯃꯤ. ꯁꯥꯔ ꯁꯤꯒꯤ ꯐꯥꯏꯜꯁꯦ ꯁꯥꯔꯗ ꯄꯤꯗꯧꯅꯤ ꯍꯥꯏꯌꯦ. ꯃꯥꯕꯤꯜꯅ ꯑꯣ ꯃꯍꯜꯂꯣ ꯃꯦꯝ ꯑꯩꯉꯣꯟꯗ ꯄꯤꯗꯧꯔꯣ. ꯀꯣꯜ ꯑꯃꯨꯛ ꯂꯥꯛꯏ ꯔꯣꯕꯤꯟꯒꯤ. ꯏꯖꯤ ꯈꯪꯍꯟꯗꯅ ꯁꯤꯟꯅꯕ ꯍꯣꯠꯅꯔꯤꯕꯅꯤꯅ ꯀꯣꯜꯗꯨ ꯇꯥꯗꯅꯕ ꯊꯣꯛꯈ꯭ꯔꯦ. ꯏꯖꯤ ꯐꯥꯏꯜꯗꯨ ꯊꯝꯃꯤ ꯗꯦꯛꯁꯇꯨꯗ. ꯍꯦꯛ ꯊꯝꯕꯒ ꯃꯥꯒꯤ ꯗꯣꯀꯨꯃꯦꯟꯁ ꯀꯩꯗꯨ ꯐꯥꯎꯗꯣꯛꯇꯨꯅ ꯂꯩꯕꯗꯨ ꯍꯦꯛ ꯎꯔꯤ. ꯀꯩꯒꯤꯅꯣ ꯁꯤꯅ ꯑꯩꯒꯤ ꯍꯌꯦꯡ ꯕꯥꯔꯗꯦꯅꯤ ꯈꯪꯈ꯭ꯔꯖꯥꯠꯂꯣ ꯀꯩꯝꯇꯒ ꯍꯥꯏꯔꯛꯇꯦꯅꯦ. ꯀꯩꯗꯧꯁꯤ ꯀꯥꯏꯅꯒ ꯅꯠꯇ꯭ꯔꯒ ꯁꯔꯄ꯭ꯔꯥꯏꯖꯀꯨꯝꯕꯒ ꯁꯤꯟꯗꯣꯏꯖꯥꯠꯂꯣ. ꯃꯁꯥꯗꯨ ꯍꯔꯥꯎꯃꯟꯕꯒꯤ ꯇꯧꯐꯝ ꯈꯪꯗ꯭ꯔꯤ. ꯑꯗꯨꯒ ꯅꯣꯛꯄꯗꯨ ꯑꯃꯨꯛ ꯆꯞ ꯂꯦꯞꯊꯣꯛꯂꯒ ꯆꯝꯕꯤ ꯀꯩꯅꯣ ꯅꯪ ꯈꯜꯂꯤꯗꯨꯕꯣ ꯃꯤ ꯗꯣꯀꯨꯃꯦꯟ ꯁꯨꯝ ꯐꯥꯛꯄ ꯑꯣꯏꯔꯝꯒꯅꯤ. ꯚꯥꯞꯁꯦ ꯍꯦꯛꯇ ꯐꯥꯖꯤꯜꯂꯨꯕ ꯅꯪ ꯁꯤꯗꯤꯕ. ꯑꯗꯨꯝꯅꯤ ꯍꯥꯏꯔꯤꯁꯦ ꯅꯪꯁꯦ ꯑꯗꯨꯝ ꯁꯨꯃꯥꯏꯅ ꯇꯧꯕ ꯀꯃꯥꯏ ꯉꯥꯡꯅꯅꯤ. ꯄꯦꯜꯂꯕꯅꯤꯀꯣ ꯅꯪꯁꯦ. ꯑꯗꯣ ꯑꯃꯨꯛ ꯅꯣꯛꯂꯒ ꯑꯣꯏꯔꯝꯕꯁꯨ ꯌꯥꯏ. ꯍꯥꯏꯗꯤ ꯑꯩ ꯈꯪꯗꯅꯕꯒ ꯂꯣꯟꯅ ꯋꯥꯔꯤ ꯁꯥꯟꯅꯕ ꯊꯣꯛꯄ ꯑꯣꯏꯔꯝꯕꯁꯨ ꯌꯥꯏ. ꯑꯃꯨꯛ ꯅꯣꯛꯄꯗꯣ ꯍꯟꯖꯤꯟꯈ꯭ꯔꯒ ꯑꯁ ꯑꯩꯁꯦ ꯑꯗꯒꯤ ꯑꯃꯨꯛ ꯏꯊꯟꯗ ꯐꯨꯅꯤꯡꯉꯛꯇꯣꯔꯦ. ꯗꯦꯛꯁꯇꯨꯗ ꯃꯣꯃꯣꯟ ꯃꯤꯅꯣꯛ ꯑꯃ ꯅꯣꯛꯁꯤꯜꯂꯝꯂꯒ ꯊꯣꯛꯈ꯭ꯔꯤ. ꯄꯦꯅꯥꯎꯒ ꯍꯦꯟꯊꯣꯏꯕꯤꯒꯗꯨ ꯁꯣꯞꯄꯤꯡ ꯃꯣꯜꯗꯒꯤ ꯕꯦꯒ ꯑꯃꯃꯝꯒ ꯋꯥꯔꯤ ꯁꯥ ꯊꯣꯛꯂꯛꯏ. ꯄꯦꯅꯥꯎ ꯐꯣꯟꯗꯨꯗ ꯂꯥꯛꯂꯤꯕ ꯇꯦꯛꯁꯇꯨ ꯌꯦꯡꯂꯒ ꯃꯌꯥ ꯀꯥꯊꯣꯛꯏ. ꯍꯩꯃꯥ ꯍꯦꯟꯊꯣꯏ ꯑꯝꯇ ꯌꯦꯡꯉꯨ. ꯐꯣꯟꯗꯨ ꯎꯠꯁꯤꯜꯂꯤ. ꯍꯦꯟꯊꯣꯏꯕꯤꯅ ꯀꯩꯅꯣ ꯎꯗꯤꯌꯦ ꯄꯥꯔꯛꯑꯣ. ꯄꯦꯅꯥꯎꯅ ꯔꯣꯅꯥꯜꯅ ꯁꯤꯟꯗꯣꯏꯅꯦꯌꯦ ꯕꯥꯔꯗꯦꯗꯣ ꯍꯌꯦꯡꯒꯤ ꯑꯩꯈꯣꯏ ꯏꯆꯦꯒꯤ. ꯀꯩꯅꯣ ꯇꯧꯔꯤꯁꯤꯕꯣ. ꯍꯦꯟꯊꯣꯏꯕꯤ ꯁꯨꯛꯇꯣꯛꯂꯒ ꯀꯩꯒꯤ. ꯄꯦꯅꯥꯎꯅ ꯀꯩꯅꯣ ꯑꯁ ꯁꯤ ꯅꯠꯇ꯭ꯔꯣ ꯑꯩꯈꯣꯏꯅ ꯄꯥꯝꯃꯤꯁꯤꯕꯣ. ꯍꯦꯟꯊꯣꯏꯕꯤꯅ ꯍꯣꯏ ꯑꯗꯨꯏꯁꯨ ꯆꯥꯟꯕꯤꯅꯗꯤ ꯌꯥꯗꯦꯗꯅ ꯃꯥꯗꯣ. ꯑꯗꯣ ꯍꯦꯟꯃꯟꯗ꯭ꯔꯣ ꯁꯔꯄ꯭ꯔꯥꯏꯖ ꯀꯥꯏꯅ ꯁꯠꯀ ꯇꯧꯁꯤꯟꯗꯣꯏ ꯇꯧꯔꯤꯗꯣ. ꯄꯦꯅꯥꯎꯅ ꯑꯩꯒꯤ ꯃꯣꯠꯇꯗꯤ ꯃꯥꯒꯤꯁꯦ ꯀꯩꯁꯨ ꯁꯦꯜꯐꯤꯁ ꯆꯤꯡꯗꯦ. ꯍꯦꯟꯊꯣꯏꯕꯤꯅ ꯌꯥꯔꯦ ꯆꯠꯁꯤꯜꯂꯛꯑꯣ. ꯔꯣꯃꯥ ꯇ꯭ꯔꯁꯕꯤꯟꯗꯨ ꯄꯥꯏꯔꯒ ꯊꯣꯛꯂꯛꯏ ꯒꯦꯠꯂꯣꯝꯗ. ꯁꯣꯕꯤꯇꯥꯁꯨ ꯃꯌꯨꯝꯂꯣꯝꯗ ꯆꯪꯂꯛꯄꯗꯨ ꯊꯦꯡꯅꯔꯦ. ꯔꯣꯃꯥ ꯅꯣꯛꯂꯒ ꯀꯗꯥꯏ ꯆꯠꯂꯨꯏꯅꯣ. ꯁꯣꯕꯤꯇꯥ ꯅꯣꯛꯃꯤ ꯏꯆꯥꯅꯨꯄꯤꯒꯤ ꯄꯣꯠ ꯑꯃ ꯊꯤꯜꯂꯨꯕ. ꯔꯣꯃꯥꯅ ꯏꯕꯦꯝꯃ ꯅꯪ ꯑꯩꯉꯣꯟꯗ ꯁꯥꯎꯗꯤ ꯁꯥꯎꯅꯨ. ꯑꯗꯣ ꯑꯩꯁꯨ ꯋꯥꯐꯝ ꯑꯃ ꯈꯪꯗ꯭ꯔꯦꯅꯦ. ꯑꯉꯥꯡ ꯑꯅꯤꯁꯦ ꯃꯁꯥꯅ ꯌꯥꯗꯦꯅꯦ ꯇꯣꯛꯅꯔꯣ ꯍꯥꯏꯕꯁꯦ. ꯁꯣꯕꯤꯇꯥꯅ ꯊꯣꯏꯅ ꯄꯥꯈꯠꯄꯤꯔꯨꯅꯨ ꯏꯆꯦ ꯏꯆꯥꯅꯨꯄꯤꯗꯤ ꯗꯣꯛꯇꯔ ꯑꯃꯒ ꯈꯪꯅꯔꯤꯌꯦ. ꯔꯣꯃꯥꯅ ꯑꯗꯨꯒ ꯑꯩꯒꯤ ꯏꯆꯥꯅꯨꯄꯥꯗꯤ. ꯁꯣꯕꯤꯇꯥꯅ ꯇꯣꯛꯅꯔꯝꯃꯅꯤꯌꯦ. ꯑꯩ ꯃꯤ ꯂꯥꯛꯇꯣꯏꯁꯨ ꯂꯩ ꯏꯆꯦ ꯆꯪꯈ꯭ꯔꯒꯦꯀꯣ. ꯒꯦꯠꯇ ꯂꯣꯟꯁꯤꯟꯈ꯭ꯔꯦ. ꯔꯣꯃꯥ ꯏꯃꯨꯡꯗ ꯄ꯭ꯔꯞ ꯆꯪꯂꯒ ꯃꯈꯨꯠꯇꯨ ꯍꯥꯝꯅ ꯀꯔꯤꯅꯣ ꯍꯥꯏꯁꯤꯕꯣ. ꯁꯤꯒꯤ ꯑꯉꯥꯡꯁꯦ ꯂꯥꯛꯈꯤꯁꯅꯨꯀꯣ ꯅꯨꯡꯉꯥꯏꯅꯤ. ꯍꯤꯔꯥ ꯉꯥꯏꯔꯒ ꯂꯩꯔꯣꯏꯗ ꯑꯩ ꯃꯣꯏꯒꯤ ꯑꯣꯐꯤꯁꯇ ꯆꯠꯀꯦ. ꯀꯥꯔꯛꯇꯣꯔꯦꯕ ꯑꯩ. ꯃꯐꯤꯗꯨ ꯍꯣꯡꯗꯣꯛꯂꯒ ꯊꯣꯛꯂꯛꯏ ꯃꯥꯕꯤꯜ. ꯃꯤꯇꯤꯡ ꯃꯆꯥ ꯑꯃ ꯇꯧꯔꯒ ꯊꯣꯛꯂꯛꯄꯗ ꯎꯔꯤ ꯃꯃꯥꯅ ꯈꯣꯡꯊꯥꯡ ꯂꯥꯎꯅ ꯊꯥꯡꯗꯨꯅ ꯆꯪꯂꯛꯄꯗꯨ. ꯏꯃꯥ. ꯔꯣꯃꯥꯅ
ꯅꯪ ꯔꯨꯝꯗ ꯂꯩꯔꯝꯒꯦ ꯁꯠ ꯂꯥꯎ ꯑꯝꯇꯅꯦ ꯑꯩ ꯂꯩꯕ ꯌꯥꯗ꯭ꯔꯕꯅꯤ ꯏꯁꯥꯁꯦ ꯃꯥꯕꯤꯜ ꯃꯃꯥꯒꯤ ꯃꯇꯨꯡ ꯏꯟꯅꯗꯨꯅ ꯆꯪꯂꯛꯏ ꯀꯩꯗꯧꯔꯒꯦ ꯔꯣꯃꯥ ꯐꯝꯂꯒ ꯅꯪꯒꯤꯁꯤꯒ ꯄꯥꯎ ꯐꯥꯎꯅꯔꯤꯕ꯭ꯔꯥ ꯁꯦꯡꯅ ꯈꯨꯝꯃꯨ ꯃꯥꯕꯤꯜꯅ ꯐꯥꯎꯅꯩ ꯀꯣꯏꯅꯩ ꯍꯥꯏꯔ ꯀꯩꯅꯣ ꯃꯥ ꯄꯥꯎ ꯐꯥꯎꯅꯕ꯭ꯔꯥꯕꯣ ꯔꯣꯃꯥꯅ ꯃꯃꯥꯅꯗꯤ ꯗꯣꯛꯇꯔ ꯑꯃꯒ ꯀꯣꯏꯅꯩ ꯅꯪꯒ ꯇꯣꯛꯅꯔꯦ ꯍꯥꯏꯅ ꯃꯥꯕꯤꯜꯅ ꯈꯪꯗꯕꯩꯅꯦ ꯑꯗꯨꯏꯔꯣ ꯅꯪꯅ ꯊꯧꯋꯥꯏ ꯂꯥꯛꯏꯁꯦ ꯒꯥꯔꯤꯁꯨ ꯎꯗꯦ ꯑꯣꯇꯣꯗ ꯂꯥꯛꯏꯔꯣ ꯔꯣꯃꯥꯅ ꯈꯪꯗꯦ ꯑꯩ ꯌꯨꯝꯗꯁꯨꯅꯦ ꯊꯕꯛꯀꯤ ꯊꯕꯛ ꯉꯥꯛꯇꯅꯤ ꯑꯩ ꯆꯠꯂꯦ ꯑꯩꯅꯦ ꯃꯊꯥ ꯌꯥꯝ ꯁꯥꯟꯒꯅꯨꯀꯣ ꯅꯪ ꯃꯥꯕꯤꯜꯅ ꯉꯥꯏꯈꯨꯑꯣ ꯀꯣꯐꯤ ꯊꯛꯑꯣ ꯑꯩ ꯊꯤꯟꯒꯦ ꯂꯩꯌꯨ ꯑꯗꯨꯝ ꯔꯣꯃꯥꯅ ꯊꯛꯅꯤꯡꯗꯦ ꯑꯩ ꯅꯣꯏꯒꯤ ꯀꯣꯐꯤ ꯂꯥꯡꯒꯥꯗꯣ ꯃꯥꯕꯤꯜ ꯍꯧꯒꯠꯀꯦ ꯇꯧꯕ ꯃꯃꯥꯗꯨ ꯄꯥꯎꯕꯝ ꯑꯅꯤꯗ ꯐꯥꯔꯒ ꯐꯝꯍꯜꯂꯤ ꯑꯣ ꯐꯝꯃꯣ ꯆꯥ ꯁꯦꯝꯒꯦ ꯑꯩ ꯔꯣꯃꯥ ꯄꯩꯔꯤ ꯄ꯭ꯔꯞ ꯁꯦꯝꯃꯛꯎ ꯃꯥꯕꯤꯜꯅ ꯕꯕꯥ ꯂꯩꯍꯧꯗꯕ꯭ꯔꯣ ꯔꯣꯃꯥꯅ ꯅꯣꯏꯒꯤ ꯅꯄꯥ ꯅꯆꯥꯅꯕꯨ ꯌꯨꯝꯗ ꯂꯩꯕꯤꯒꯗ꯭ꯔꯅꯦ ꯑꯗꯨꯕꯨ ꯀꯣꯏꯁꯟꯅꯦ ꯀꯥꯏꯅ ꯍꯪꯉꯛꯏꯔꯣ ꯃꯥꯕꯤꯜ ꯅꯣꯛꯂꯒ ꯆꯥꯗ ꯄꯤꯁꯤꯜꯂꯤ ꯁꯦ ꯑꯗꯨꯒ ꯀꯣꯜ ꯇꯧꯔꯒ ꯀꯥꯇꯣꯟ ꯑꯩꯈꯣꯏ ꯃꯥꯗꯣ ꯑꯝꯇ ꯊꯤꯟꯕꯤꯌꯨ ꯌꯨꯝꯗ ꯍꯧꯖꯤꯛ ꯊꯣꯛꯂꯛꯑꯅꯤ ꯑꯗꯨꯝ ꯔꯣꯃꯥꯅ ꯑꯩ ꯆꯠꯆꯕ ꯍꯩꯀꯣ ꯃꯥꯕꯤꯜ ꯐꯣꯟꯗꯣ ꯊꯝꯈ꯭ꯔꯒ ꯀꯥꯇꯣꯟꯒ ꯆꯠꯂꯣ